ꯁꯤ ꯅꯪꯒꯤꯅꯦ, ꯅꯪꯒꯤ꯫ ꯅꯠꯇꯦ, ꯅꯪꯒꯤ꯫ ꯁꯤ ꯄꯥꯁꯦ ꯑꯩ ꯅꯪꯒꯤꯅꯦ꯫ ꯁꯤ ꯇꯥꯅꯤꯡꯗꯦ, ꯅꯪꯒꯤꯅꯦ꯫ ꯇꯥꯅꯤꯡꯗꯦ, ꯇꯥꯅꯤꯡꯗꯦ꯫ ꯃꯇꯦꯡ ꯈꯛꯇ꯫ ꯇꯜꯂꯦꯀꯣ ꯑꯣꯖꯥꯁꯤꯃ꯫ ꯑꯩꯃ, ꯄꯅꯤꯁꯃꯦꯟꯁꯤꯗꯤ ꯑꯩꯈꯣꯏꯅ ꯍꯥꯏꯕ ꯇꯧꯒꯗꯕꯅꯦ꯫ ꯑꯗꯨꯅꯦ꯫ ꯅꯪꯒꯤ ꯑꯣꯞꯁꯟꯁꯦ ꯗꯥꯟꯁ ꯇꯧꯕ, ꯏꯁꯩ ꯁꯛꯄ꯫ ꯑꯗꯨꯗ ꯑꯃ ꯇꯧꯔꯣ ꯌꯥꯔꯦ꯫ ꯑꯌꯨꯛꯀ ꯁꯛꯏꯕꯅꯦ, "ꯑꯊꯥꯞꯄꯗ ꯀꯧꯔꯒꯅꯨ" ꯀꯥꯏꯅ꯫ ꯑꯁꯥꯝꯗ ꯂꯩꯔꯤꯉꯩ ꯁꯛꯑꯗꯤ ꯐꯕ, ꯃꯅꯤꯄꯨꯔ ꯂꯩ ꯁꯛꯑꯦꯕ꯫ ꯑꯗꯣ ꯀꯩꯅꯣ ꯈꯪꯗꯦ꯫ ꯑꯩꯁ꯫ ꯑꯁꯥꯝꯗ ꯀꯧꯔꯅꯨ ꯍꯥꯏꯕ꯫ Hello guys, welcome back to my channel. ꯃꯌꯥꯝꯅ ꯌꯥꯝ ꯇꯣꯏꯅ ꯊꯔꯣꯏ ꯊꯣꯡꯕ ꯆꯥꯕꯤꯔꯛꯑꯣꯅ ꯍꯥꯏꯕꯗꯣ ꯉꯁꯤꯗꯤ ꯊꯔꯣꯏ ꯊꯣꯡꯕ ꯆꯥꯔꯛꯇꯣꯔꯦ꯫ ꯑꯗꯣ ꯊꯔꯣꯏ ꯊꯣꯡꯕꯁꯦ ꯆꯦꯂꯦꯟꯖ ꯑꯣꯏꯅ ꯇꯧꯖꯔꯛꯀꯦ꯫ ꯃꯃꯥꯡꯒꯤꯗꯤ ꯃꯨꯛꯕꯥꯡꯁꯨ ꯃꯌꯥꯝ ꯇꯧꯈꯔꯦ, ꯉꯁꯤꯅ ꯑꯃꯨꯛ ꯆꯦꯂꯦꯟꯖ ꯇꯧꯔꯛꯀꯦ꯫ ꯑꯗꯣ ꯆꯦꯂꯦꯟꯖꯁꯦ ꯃꯥꯒꯤ ꯔꯨꯜꯁꯦ ꯆꯥꯛꯄꯨꯗꯤ ꯂꯦꯝꯕꯁꯨ ꯀꯩꯁꯨ ꯀꯥꯏꯗꯦꯀꯣ, ꯑꯗꯨꯒ ꯊꯔꯣꯏꯁꯤꯡꯁꯦ ꯂꯦꯝꯅꯗꯕꯤ, ꯊꯔꯣꯏꯁꯤꯡ ꯆꯥꯕ ꯍꯟꯕꯤ ꯇꯥꯟꯅꯕꯤꯀꯣ꯫ ꯑꯗꯨꯅꯤ ꯃꯌꯥꯝ, ꯉꯁꯤꯁꯦ ꯑꯣ ꯅꯪ ꯉꯝꯒꯗ꯭ꯔꯣ? ꯉꯝꯗꯧ ꯃꯥꯟꯕ꯭ꯔꯣ ꯅꯪꯅ? ꯍꯧꯔ ꯈꯪꯒꯅꯤ, ꯍꯧꯗ꯭ꯔꯤ ꯐꯥꯎꯗꯤ ꯍꯥꯏ ꯉꯝꯗꯦ꯫ ꯏꯁ! ꯍꯧꯔꯒ ꯑꯩꯅ ꯍꯥꯟꯅ ꯂꯣꯏꯅꯤꯗ꯫ ꯅꯈꯣꯏꯒꯤ ꯆꯤꯟꯒꯤ ꯋꯥꯅꯦꯕ꯫ ꯏꯟꯁꯥꯡ ꯃꯍꯤ ꯍꯥꯞꯄꯕꯣ ꯆꯥ? ꯏꯟꯁꯥꯡ ꯃꯍꯤ ꯀꯩꯅꯣꯗ, ꯃꯍꯤ ꯇꯣꯉꯥꯟꯅ ꯂꯩꯔꯦ꯫ ꯁꯣꯝꯗ ꯎꯔꯝꯃꯔꯣꯏ꯫ ꯍꯧꯔꯁꯤꯀꯣ꯫ ꯔꯦꯗꯤ? ꯉꯥꯏꯈꯣ, ꯑꯩ ꯃꯍꯤꯒ ꯑꯝꯇ ꯍꯩ꯫ ꯏꯁ, ꯑꯩꯒ ꯈꯔ ꯍꯩꯔꯝꯃꯣ ꯑꯗꯨꯗꯤ꯫ ꯌꯥꯔꯦ, ꯌꯥꯔꯦ꯫ ꯃꯌꯥꯝ, ꯚꯤꯗꯤꯑꯣꯁꯦ ꯃꯊꯠꯅ ꯃꯣꯁꯄ꯭ꯂꯦ ꯑꯁꯤ ꯏꯟꯗꯤꯌꯥꯒꯤ ꯑꯣꯏꯅ ꯈ꯭ꯋꯥꯏꯗꯒꯤ ꯊꯥꯖꯅꯤꯡꯉꯥꯏ ꯑꯣꯏꯕ ꯀꯧꯁꯥꯅꯤ ꯃꯨꯈꯔꯖꯤꯅ ꯃꯁꯛ ꯇꯥꯛꯄ ꯁ꯭ꯄꯣꯔꯠꯁ ꯑꯃꯗꯤ ꯒꯦꯝ ꯁꯥꯟꯅꯐꯝꯅꯤ꯫ ꯔꯦꯖꯤꯁꯇꯔ ꯇꯧꯁꯟꯕꯤꯗꯨꯅ ꯂꯨꯄꯥ 500ꯒꯤ ꯁꯥꯏꯟ ꯑꯞ ꯕꯣꯅꯁ ꯂꯧꯕꯤꯌꯨ꯫ ꯑꯗꯨꯒ ꯒꯦꯝ ꯁꯥꯟꯅꯔꯒ ꯄꯩꯁꯥ ꯌꯥꯝ ꯂꯥꯏꯅ ꯇꯥꯟꯕꯤꯌꯨ꯫ ꯈ꯭ꯋꯥꯏ ꯅꯨꯡꯉꯥꯏꯕ ꯑꯃꯅ ꯖꯤꯄꯦ, ꯐꯣꯟꯄꯦ ꯅꯠꯇ꯭ꯔꯒꯅ ꯕꯦꯡ ꯑꯃ ꯍꯦꯛꯇꯗꯒꯤ ꯄꯩꯁꯥ ꯂꯧꯊꯣꯛ ꯂꯧꯁꯤꯟꯁꯨ ꯌꯥꯏ꯫ ꯑꯗꯨꯅ ꯃꯣꯁꯄ꯭ꯂꯦꯗ ꯁꯥꯏꯟ ꯑꯞ ꯇꯧꯁꯜꯂꯒ ꯄ꯭ꯔꯣꯃꯣ ꯀꯣꯗ SPIN8 ꯍꯥꯏꯔꯤꯕ ꯄ꯭ꯔꯣꯃꯣ ꯀꯣꯗ ꯑꯁꯤ ꯍꯥꯞꯄꯒ 100%ꯒꯤ welcome bonus ꯑꯁꯤ ꯂꯧꯕꯤꯌꯨ꯫ ꯃꯣꯁꯄ꯭ꯂꯦ ꯑꯦꯞ ꯗꯥꯎꯟꯂꯣꯗ ꯇꯧꯕꯗ ꯂꯨꯄꯥ 200ꯁꯨ ꯐꯪꯒꯅꯤ꯫ ꯐꯦꯁꯕꯨꯛ ꯔꯤꯚ꯭ꯌꯨ ꯇꯧꯕꯒꯤꯁꯨ ꯂꯨꯄꯥ 200 ꯐꯪꯒꯅꯤ꯫ ꯑꯗꯨꯅ ꯄꯨꯟꯅ ꯂꯨꯄꯥ 400 ꯐꯪꯕꯒꯤ ꯈꯨꯗꯣꯡꯆꯥꯕ ꯂꯩꯒꯅꯤ꯫ ꯑꯦꯐꯤꯂꯤꯌꯦꯠ ꯃꯦꯝꯕꯔ ꯑꯣꯏꯔꯒꯅ 50%ꯒꯤ ꯀꯃꯤꯁꯟ ꯑꯃꯁꯨ ꯂꯧꯕ ꯌꯥꯒꯅꯤ꯫ ꯑꯗꯨꯅ ꯃꯌꯥꯝ ꯔꯦꯖꯤꯁꯇꯔ ꯇꯧꯁꯟꯕꯤꯔꯣ, ꯂꯤꯡꯛ ꯑꯁꯤ ꯀꯃꯦꯟꯗ ꯍꯥꯞꯆꯔꯝꯃꯒꯦ꯫ Ready, one, two, three, start. ꯑꯩꯅ ꯊꯨꯅ ꯆꯥꯔꯦ, ꯑꯩꯅ ꯂꯣꯏꯅ ꯑꯗꯨ ꯅꯣꯏꯅ ꯍꯥꯟꯅ ꯍꯟꯖꯧꯗ, ꯑꯩ ꯇꯞ ꯇꯞ ꯆꯥꯒꯦ꯫ ꯏꯁ! ꯑꯗꯨ ꯇꯥꯕ ꯅꯪ ꯇꯞꯅꯤꯕ꯫ ꯆꯥꯒꯦꯁꯦ ꯑꯝꯇ꯫ ꯅꯨꯡꯉꯥꯏꯇꯦꯕ꯫ ꯍꯣꯏ, ꯍꯣꯏ꯫ ꯑꯩ ꯆꯥꯒꯦ꯫ ꯈꯨꯠꯂꯥꯡꯈꯥꯗꯩ ꯆꯨꯞꯄ ꯌꯥꯗꯦ꯫ ꯍꯥꯎꯋꯦ꯫ ꯊꯥꯎꯁꯦ ꯃꯣꯔꯣꯛꯁꯨ ꯁꯥꯏꯌꯦ꯫ ꯎ ꯃꯣꯔꯣꯛꯀ ꯊꯥꯎ ꯉꯧꯔꯦ꯫ ꯎ ꯃꯣꯔꯣꯛꯇꯣ ꯃꯔꯤ ꯍꯥꯞꯄ꯭ꯔꯥ ꯁꯥꯔꯣꯏꯅ ꯑꯅꯤ ꯑꯃ ꯍꯥꯞꯄꯦ꯫ ꯁꯥꯏ꯫ ꯑꯗꯣ ꯆꯥꯕ ꯉꯝꯗꯕꯗꯣ ꯑꯣꯏꯗꯦ꯫ ꯁꯥꯏ, ꯁꯥꯏ, ꯍꯥꯎꯋꯦ, ꯁꯥꯔꯒ꯫ ꯑꯁ, ꯉꯁꯤꯗꯤ ꯀꯝꯄꯤꯇꯤꯁꯟ ꯑꯩꯈꯣꯏ ꯕꯥꯁꯦ ꯋꯥꯒ ꯑꯝꯇ ꯉꯥꯡꯗꯦ꯫ ꯋꯥꯒ ꯑꯝꯇ ꯉꯥꯡꯗꯦ ꯍꯥꯏꯕ꯫ ꯊꯔꯣꯏ ꯑꯆꯧꯕ ꯃꯅꯨꯡꯗ ꯊꯔꯣꯏ ꯆꯪꯉꯦ꯫ ꯆꯪꯕꯅꯤ꯫ ꯂꯣꯏꯗꯦꯍꯦ꯫ ꯃꯄꯥ ꯃꯄꯥꯁꯦ ꯈꯪꯅꯗ꯭ꯔꯦ ꯉꯥꯛꯇꯅꯦ꯫ ꯃꯄꯥ ꯃꯄꯥꯁꯦ ꯑꯝꯇ ꯈꯥꯏꯗꯣꯛꯅꯁꯤ ꯇꯧꯔꯒꯦ꯫ ꯃꯄꯥ ꯃꯄꯥꯁꯦ ꯈꯪꯅꯗ꯭ꯔꯦ꯫ ꯃꯄꯥ ꯃꯄꯥꯁꯦ ꯑꯝꯇ ꯈꯪꯅꯗ꯭ꯔꯦꯅꯦ꯫ ꯑꯩ ꯍꯥꯞꯄꯛꯑꯣ ꯍꯥꯏꯅꯤ꯫ ꯀꯌꯥꯝ ꯆꯥꯎꯒꯦ? ꯊꯔꯣꯏ ꯃꯁꯤꯡ ꯊꯤꯅꯗ꯭ꯔꯦ ꯅꯠꯇ꯭ꯔꯣ? ꯑꯍꯥꯟꯕ ꯆꯥꯕ ꯂꯣꯏꯕꯅꯤꯗ꯫ ꯑꯍꯥꯟꯕ ꯆꯥꯕ ꯂꯣꯏꯕꯅꯤꯗ꯫ ꯂꯥꯁ ꯃꯤꯊꯤ ꯇꯥꯕ ꯃꯤ ꯄꯅꯤꯁꯃꯦꯟ ꯂꯩꯀꯣ꯫ ꯑꯗꯨꯅ ꯈ꯭ꯋꯥꯏ ꯊꯔꯣꯏ ꯅꯤꯡꯈꯥꯏꯕꯤ ꯍꯥꯏꯁꯦ꯫ ꯁꯤ ꯊꯔꯣꯏ ꯅꯤꯡꯈꯥꯏꯕꯤꯔꯣ? ꯃꯌꯥꯝ ꯃꯤꯊꯤ ꯇꯥꯕꯒꯤꯁꯨ ꯄꯅꯤꯁꯃꯦꯟ ꯂꯩꯀꯣ꯫ ꯉꯁꯥꯏ ꯚꯤꯗꯤꯑꯣꯗ ꯀꯥꯎꯕ ꯍꯥꯏꯍꯧꯕ ꯀꯥꯎꯋꯦ꯫ ꯑꯦꯠ꯫ ꯊꯔꯣꯏ ꯆꯨꯞꯄ ꯍꯩꯇꯕꯗ꯫ ꯁꯤꯝꯗꯤ ꯄꯥꯏ꯫ ꯑꯩ ꯂꯣꯏꯔꯦꯀꯣ꯫ ꯅꯪ ꯂꯣꯏꯔꯦ? ꯑꯩ ꯂꯣꯏꯔꯦ꯫ ꯑꯩ ꯑꯝꯕꯨꯛ ꯂꯩꯇ꯭ꯔꯦ꯫ ꯀꯗꯥꯏ? ꯑꯝꯕꯨꯛ ꯂꯩꯇ꯭ꯔꯦ꯫ ꯂꯩꯌꯦ꯫ ꯇꯨ, ꯀꯗꯥꯏꯅꯣ? ꯑꯩꯒꯤ ꯑꯝꯕꯨꯛ ꯂꯩꯇ꯭ꯔꯦ꯫ ꯊꯤꯈꯤꯒꯦ꯫ ꯑꯃꯠꯇꯁꯨ ꯂꯩꯔꯝꯒꯅꯤ꯫ ꯑꯩꯁꯨ ꯂꯣꯏꯔꯦ ꯀꯩꯅꯣ꯫ ꯅꯪ ꯁꯤꯗ ꯁꯤ ꯂꯩꯔꯦ꯫ ꯅꯪꯒꯤꯅꯦ꯫ ꯁꯤ ꯀꯔꯤ? ꯃꯌꯥꯝ ꯉꯥꯏꯈꯣ, ꯊꯔꯣꯏ ꯂꯩꯔꯝꯃꯤ꯫ ꯁꯤ ꯅꯪꯒꯤꯅꯦ, ꯅꯪꯒꯤ꯫ ꯅꯠꯇꯦ, ꯁꯤ, ꯅꯪꯒꯤ꯫ ꯁꯤ ꯄꯥꯔꯠꯁꯦ ꯑꯩ ꯅꯪꯒꯤꯅꯦ꯫ ꯁꯤ ꯇꯥꯅꯤꯡꯗꯦ, ꯅꯪꯒꯤꯅꯦ꯫ ꯇꯥꯅꯤꯡꯗꯦ, ꯇꯥꯅꯤꯡꯗꯦ꯫ ꯁꯤ ꯅꯪꯒꯤꯅꯦ꯫ ꯑꯩꯅ ꯍꯥꯜꯂꯦ ꯂꯣꯏꯔꯦ꯫ ꯑꯩ ꯁꯦꯀꯦꯟ ꯇꯥꯔꯦ꯫ ꯅꯪꯒꯤꯅꯦ꯫ ꯅꯥꯀꯟꯗ ꯑꯃ ꯂꯩꯔꯝꯃꯦ꯫ ꯑꯩ ꯁꯤ ꯑꯩ ꯄꯥꯔꯠ ꯑꯩꯒꯤꯅꯦ, ꯅꯪꯒꯤꯅꯦ꯫ ꯇꯥꯅꯤꯡꯗꯦ꯫ ꯅꯪꯒꯤ ꯆꯥꯛ ꯀꯩꯗꯧꯕꯗꯣ? ꯑꯗꯣ ꯆꯥꯛꯇꯨꯁꯨ ꯌꯦꯡꯉꯣ꯫ ꯆꯥꯛꯇꯨ ꯅꯪꯒꯤ ꯆꯥꯛꯁꯨ ꯂꯩꯍꯧꯔꯤ꯫ ꯑꯩ ꯆꯥꯛ ꯂꯣꯏꯔꯦ꯫ ꯃꯌꯥꯝ, ꯑꯩꯈꯣꯏ ꯕꯥ ꯆꯥꯛ ꯈꯔ ꯑꯣꯛꯄ ꯋꯥꯠꯂꯦ, ꯑꯗꯣ ꯆꯥꯛ ꯍꯥꯞꯄꯜꯂꯦ꯫ ꯑꯩꯕꯨꯗꯤ ꯑꯣꯛꯑꯦ꯫ ꯑꯩ ꯁꯥꯕꯅ ꯆꯥ ꯉꯝꯗꯦ꯫ ꯃꯣꯔꯣꯛ ꯁꯥꯏꯌꯦ꯫ ꯍꯥꯎꯕ꯭ꯔꯣ ꯕꯥ? ꯍꯥꯎꯋꯦ, ꯍꯥꯎꯋꯦ꯫ ꯍꯥꯎꯗꯤ ꯍꯥꯎꯋꯦ, ꯃꯣꯔꯣꯛꯇꯤ ꯈꯔ ꯁꯥꯏꯌꯦ꯫ ꯑꯗꯣ ꯁꯨꯃꯥꯏꯅ ꯁꯥꯔ ꯆꯥꯕꯁꯤꯗꯤ ꯍꯥꯎꯋꯦ꯫ ꯆꯍꯤ ꯊꯔꯣꯏ ꯆꯨꯞꯄꯅ ꯍꯦꯟꯅ ꯍꯥꯎꯋꯦ꯫ 2024-25ꯇ ꯑꯁꯤ ꯊꯔꯣꯏꯁꯤꯅ ꯑꯍꯨꯝꯁꯨꯕꯅꯤ꯫ ꯊꯔꯣꯏ ꯌꯥꯝ ꯆꯥ ꯐꯪꯗꯦ ꯑꯩꯈꯣꯏ ꯕꯥ꯫ ꯑꯗꯣ ꯑꯩꯈꯣꯏ ꯃꯥ ꯄꯅꯤꯁꯃꯦꯟ ꯀꯩ ꯄꯤꯁꯤꯔ? ꯃꯥ ꯊꯥꯔꯠ ꯇꯥꯕꯅꯤꯅ ꯏꯁꯩ ꯑꯃ ꯁꯛꯍꯜꯂꯁꯤꯔꯣ? ꯈ꯭ꯋꯥꯏꯗꯣ ꯏꯁꯩ ꯁꯛꯍꯜꯂꯁꯤꯔꯣ? ꯏꯁꯩ ꯌꯥꯝ ꯇꯥꯈꯤꯗꯥꯏ ꯅꯪꯕꯣ? ꯌꯥꯏ, ꯏꯁꯩ ꯑꯃ ꯁꯛꯍꯟꯕ ꯌꯥꯏ꯫ ꯏꯁꯩ ꯌꯥꯝ ꯂꯥꯏꯕ꯫ ꯑꯩ ꯏꯁꯩ ꯁꯛꯄ ꯍꯩꯇꯦ꯫ ꯃꯥ ꯉꯁꯥꯏ ꯄꯅꯤꯁꯃꯦꯟꯅꯤ꯫ ꯑꯌꯨꯛꯀ ꯁꯛꯏꯕꯅꯦ꯫ "ꯑꯊꯥꯞꯄꯗ ꯀꯧꯔꯒꯅꯨ" ꯀꯥꯏꯅ꯫ ꯑꯁꯥꯝꯗ ꯂꯩꯔꯤꯉꯩ ꯁꯛꯑꯗꯤ ꯐꯕ, ꯃꯅꯤꯄꯨꯔ ꯂꯩ ꯁꯛꯑꯦꯕ꯫ ꯑꯗꯣ ꯀꯩꯒꯤꯅꯣ ꯈꯪꯗꯦ꯫ ꯑꯩꯁ꯫ ꯁꯥꯝꯗ ꯀꯧꯔꯅꯨ ꯍꯥꯏꯕ꯫ ꯑꯁꯥꯝꯗ ꯀꯧꯔꯅꯨ꯫ ꯑꯩꯈꯣꯏ ꯕꯥꯗ ꯑꯁꯥꯝ ꯂꯩꯕꯅꯦꯕꯀꯣ, ꯑꯗꯨꯒꯤꯅꯦ ꯍꯥꯏꯅꯩ ꯋꯥꯔꯤꯁꯦ꯫ ꯑꯗꯨꯗꯤ ꯄꯅꯤꯁꯃꯦꯟꯁꯦ ꯏꯁꯩ ꯁꯛꯍꯟꯗꯣꯔꯦ꯫ ꯁꯛꯂꯛꯑꯣ ꯏꯁꯩ ꯑꯃ, ꯅꯪꯅ ꯄꯥꯝꯖꯕ ꯏꯁꯩ ꯑꯃ ꯁꯛꯂꯛꯑꯣ꯫ ꯑꯔꯤꯕꯁꯨ ꯌꯥꯏ, ꯑꯅꯧꯕꯁꯨ ꯌꯥꯏ꯫ ꯑꯩ ꯁꯛꯄ ꯍꯩꯇꯦ, ꯏꯁꯩ ꯁꯛꯄꯒꯤ ꯋꯥ ꯍꯥꯏꯔꯒ꯫ ꯉꯁꯥꯏ ꯌꯥꯝ ꯃꯇꯦꯛ, ꯉꯝꯃꯤꯗꯥꯏ? ꯃꯇꯦꯛ ꯑꯃ ꯈꯛꯇ꯫ ꯏꯁ, ꯃꯇꯦꯛ ꯑꯃ ꯈꯛꯇ꯫ ꯃꯇꯦꯛ ꯑꯃ ꯈꯛꯇ꯫ ꯇꯜꯂꯦꯕꯣ ꯑꯣꯖꯥꯁꯤꯃ꯫ ꯑꯩꯃ, ꯄꯅꯤꯁꯃꯦꯟꯁꯤꯗꯤ ꯑꯩꯈꯣꯏꯅ ꯍꯥꯏꯕ ꯇꯧꯒꯗꯕꯅꯦ꯫ ꯑꯗꯨꯅꯦ꯫ ꯑꯔꯨꯕ ꯋꯥ ꯍꯥꯏꯕꯁꯨ ꯅꯠꯇꯦ, ꯅꯠꯇ꯭ꯔꯥ? ꯑꯔꯨꯕꯅꯦ, ꯏꯁꯩ ꯁꯛꯄ ꯑꯩꯉꯣꯟꯗ ꯅꯪꯁꯨ ꯍꯩꯇꯦ ꯑꯩꯉꯣꯟꯗ ꯗꯥꯟꯁ ꯇꯧꯗꯦ ꯍꯥꯏꯗꯦꯗꯅ꯫ ꯗꯥꯟꯁ ꯑꯣꯏꯅ ꯇꯧꯔꯒꯦ꯫ ꯇꯧꯕ ꯌꯥꯏ꯫ ꯌꯥꯏꯅꯦ꯫ ꯇꯧꯔꯣ, ꯅꯪ ꯇꯧꯔꯣ, ꯗꯥꯟꯁ ꯇꯧꯒꯦꯗꯤ꯫ ꯌꯦꯡꯉꯅꯤ ꯗꯥꯟꯁ ꯑꯣꯏꯅ ꯇꯧꯔꯒꯦ꯫ ꯑꯗꯨꯅ ꯃꯌꯥꯝ ꯌꯦꯡꯅꯤꯡꯗꯣꯏꯅꯤ꯫ ꯅꯪꯅ ꯗꯥꯟꯁ ꯇꯧꯕꯅꯤ꯫ ꯇꯧꯏ꯫ ꯅꯪꯒꯤ ꯑꯣꯞꯁꯟꯁꯦ ꯗꯥꯟꯁ ꯇꯧꯕ ꯅꯠꯇ꯭ꯔ ꯏꯁꯩ ꯁꯛꯄ꯫ ꯑꯗꯨꯗ ꯑꯃ ꯇꯧꯔꯣ ꯌꯥꯔꯦ꯫ ꯑꯣꯞꯁꯟ ꯑꯃ ꯄꯤꯔꯦꯗꯅ꯫ ꯅꯩꯌꯦꯅꯦ꯫ ꯄꯅꯤꯁꯃꯦꯟ ꯅꯩꯌꯦ꯫ ꯈꯜꯂꯣ, ꯈꯜꯂꯣ꯫ ꯑꯗꯨꯗ ꯅꯪꯅ ꯑꯃ ꯇꯧꯔꯣ ꯌꯥꯔꯦ꯫ ꯀꯩꯁꯨꯝ ꯀꯥꯏꯗꯦ꯫ ꯑꯩꯁꯦ ꯚꯤꯗꯤꯑꯣ ꯅꯝꯕ ꯌꯥꯎꯖꯔꯣꯏ ꯍꯥꯏꯕꯅꯦꯕ꯫ ꯅꯪ ꯉꯁꯤ ꯄꯅꯤꯁꯃꯦꯟ ꯐꯪꯅꯤ ꯈꯪꯕ꯭ꯔꯣ? ꯑꯩꯗꯤ ꯑꯩ ꯂꯥꯁ ꯇꯥꯔꯦ ꯑꯗꯨꯝ ꯈꯪꯉꯦꯕ꯫ ꯑꯣ, ꯑꯗꯣ ꯚꯤꯗꯤꯑꯣ ꯅꯝꯕꯁꯦ ꯑꯩ ꯀꯩꯅꯣꯝ ꯍꯥꯏꯒꯦꯕ ꯅꯣꯏꯗ꯫ ꯃꯤꯌꯥꯝꯅ, ꯃꯤꯅ ꯀꯃꯤꯁꯟ ꯊꯣꯛꯁꯤ ꯌꯥꯎꯁꯤ ꯍꯥꯏꯕꯗ ꯅꯣꯏꯅ ꯌꯥꯎꯔꯣꯏ ꯍꯥꯏꯅ ꯂꯩꯊꯍꯧꯔꯤꯕꯁꯦ ꯏꯁꯥꯒꯤ ꯑꯁꯣꯟꯕꯅꯦꯕ꯫ ꯑꯗꯨꯅ ꯐꯥꯔꯁ ꯇꯥꯕ, ꯁꯦꯀꯦꯟ ꯇꯥꯕ, ꯊꯥꯔꯠ ꯇꯥꯕ ꯈꯜꯂꯨꯅꯨ꯫ ꯀꯃꯤꯁꯟ ꯍꯥꯏꯕꯁꯤꯗꯤ ꯇꯝ ꯉꯝꯄꯣꯠꯇꯦ꯫ ꯑꯃꯅꯤ ꯍꯦꯛꯇ ꯐꯥꯔꯁ ꯇꯥꯕ ꯌꯥꯏꯑꯕ꯫ ꯄꯥꯔꯇꯤꯁꯤꯄꯦꯁꯟ ꯌꯥꯝ ꯃꯔꯨ ꯑꯣꯏꯁꯦ꯫ ꯑꯗꯨꯅꯤ꯫ ꯄꯥꯔꯇꯤꯁꯤꯄꯦꯁꯟ ꯉꯝꯕꯗꯨꯅꯦꯕ꯫ Participation is better than winner ꯍꯥꯏꯅꯤ꯫ ꯋꯤꯅꯔꯁꯦ ꯃꯊꯧ ꯇꯥꯗꯦꯕ꯫ ꯄꯥꯔꯇꯤꯁꯤꯄꯦꯠ ꯇꯧꯕ ꯉꯝꯃꯤꯁꯦ ꯁꯤꯅꯦꯕ ꯈ꯭ꯋꯥꯏ ꯐꯔꯤꯁꯦ꯫ ꯃꯤꯅ ꯍꯥꯏꯕꯗ ꯅꯣ ꯍꯥꯏꯗꯕꯁꯦ꯫ ꯑꯩꯈꯣꯏꯗꯤ ꯅꯥꯒꯥꯂꯦꯟ ꯂꯩꯔꯤꯉꯩꯗ ꯑꯥꯔꯝ ꯔꯦꯁꯂꯤꯡ ꯊꯣꯛꯄ ꯉꯝꯒꯗ꯭ꯔꯥ ꯍꯥꯏꯅ ꯍꯪꯉꯤꯕꯅꯤ ꯑꯣꯖꯥ ꯃꯌꯥꯝ꯫ ꯑꯣꯖꯥ ꯑꯩꯈꯣꯏ 23 ꯂꯩꯕꯅꯤ꯫ ꯑꯩ ꯉꯝꯅꯤ ꯇꯥꯏ ꯑꯩꯈꯣꯏꯗꯤ꯫ ꯑꯗ ꯑꯩꯗꯤ ꯊꯣꯏ ꯇꯥꯁꯨ ꯇꯥꯔꯛꯄꯅꯦ ꯑꯩꯈꯣꯏ ꯇꯥꯁꯨ ꯕꯥꯁꯦ꯫ ꯇꯥꯏ ꯑꯩꯈꯣꯏꯗꯤ꯫ ꯌꯥꯔꯦ, ꯀꯩꯅꯣꯗ ꯄꯅꯤꯁꯃꯦꯟ ꯑꯣꯏꯅ ꯂꯧꯁꯜꯂꯁꯦ꯫ ꯇꯨ, ꯅꯣꯏ ꯕꯕꯥꯅ ꯃꯤ ꯊꯤꯔꯤꯗꯣ ꯃꯥꯅꯁꯨ ꯆꯥꯛ ꯆꯥꯏꯁꯤꯗꯤ꯫ ꯅꯠꯇꯦ, ꯆꯥꯈꯤꯗꯦ, ꯑꯩꯗꯤ ꯍꯟꯖꯤꯟ ꯍꯟꯖꯤꯟ ꯆꯥ ꯂꯩꯔꯝꯃꯤ꯫ ꯃꯥ ꯆꯥꯎ꯫ ꯆꯥꯛ ꯍꯟꯖꯤꯟ ꯍꯟꯖꯤꯟ ꯆꯥ ꯂꯩꯔꯝꯃꯤ꯫ ꯃꯥ ꯆꯥ ꯂꯩ, ꯇꯨ, ꯃꯥꯅ ꯂꯥꯁꯇ ꯇꯨ ꯃꯌꯥꯝꯅ ꯁꯥꯈꯤꯅꯤ ꯇꯨ, ꯆꯥꯛ ꯆꯥꯏꯗꯣ ꯑꯩꯗꯤ ꯍꯧꯖꯤꯛꯐꯥꯎ꯫ ꯑꯃꯨꯛ ꯍꯥꯞꯄꯟꯕꯅꯦ ꯃꯌꯥꯝ ꯀꯝꯕꯤꯅꯦꯁꯟ ꯂꯣꯏꯔꯒ꯫ ꯀꯝꯕꯤꯅꯦꯁꯟ ꯂꯣꯏꯔꯒ ꯍꯥꯞꯄꯟꯕꯅꯦ꯫ ꯋꯥꯔꯤ ꯆꯥꯛ ꯑꯣꯠꯇꯕꯒꯤ ꯀꯝꯄꯤꯇꯤꯁꯟ ꯂꯣꯏꯔ ꯍꯥꯞꯆꯤꯟꯕꯅꯦ ꯃꯥꯗꯤ꯫ ꯍꯧꯔꯣ, ꯗꯥꯟꯁ ꯇꯧꯒꯦ ꯍꯥꯏꯕ꯭ꯔꯥ? ꯏꯁꯩ ꯁꯛꯀꯦ ꯍꯥꯏꯕ꯭ꯔꯥ? ꯅꯠꯇ꯭ꯔꯒꯅ ꯀꯩꯅꯣꯒꯤ ꯑꯁꯥꯝꯒꯤ ꯕꯤꯍꯨ ꯇꯧꯒꯦ ꯍꯥꯏꯕ꯭ꯔꯥ? ꯑꯁꯥꯝꯒꯤ ꯕꯤꯍꯨ ꯇꯧꯒꯦ꯫ ꯑꯁꯥꯝꯒꯤ ꯕꯤꯍꯨ ꯇꯧꯔꯒꯦ꯫ ꯑꯗꯣ ꯐꯖꯅ ꯇꯧ꯫ ꯐꯖꯅ ꯇꯧ ꯑꯗꯨꯗꯤ꯫ ꯅꯪ ꯅꯣꯛꯄ ꯌꯥꯗꯦ꯫ ꯀꯦꯃꯦꯔꯥ ꯌꯦꯡ ꯐꯖꯅ ꯇꯧꯒꯗꯕꯅꯤ꯫ ꯅꯪ ꯃ꯭ꯌꯨꯖꯤꯛꯇꯨꯅ ꯑꯃꯨꯛꯇ ꯅꯪꯅ ꯇꯥꯟꯗꯣ ꯇꯧꯗꯅ꯫ ꯕꯤꯍꯨꯒꯤ ꯗꯥꯟꯁꯇꯣ ꯀꯃꯥꯏꯅ ꯇꯧꯒꯦ? ꯕꯤꯍꯨꯒꯤ ꯗꯥꯟꯁꯇꯣ ꯑꯩ ꯇꯧꯔꯛꯑꯒꯦ꯫ ꯕꯤꯍꯨꯒꯤ ꯗꯥꯟꯁꯇꯣ ꯇꯧꯔꯒꯦ꯫ ꯉꯥꯏꯈꯣ, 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 ꯅꯪ ꯇꯥꯟꯗꯣ꯫ ꯇꯦꯡ, ꯇꯦꯡ, ꯇꯦꯡ꯫ ꯅꯣꯛꯑꯗꯤ ꯀꯃꯥꯏꯅ ꯅꯣꯛꯏꯅꯣ ꯑꯗꯨꯕꯣ? ꯏꯁ, ꯀꯃꯥꯏꯅ ꯅꯣꯛꯏꯅꯣ ꯑꯗꯨꯕꯨ? ꯃꯤꯗꯣ ꯏꯀꯥꯏꯖꯔꯤꯅꯤ ꯀꯩꯅꯣ꯫ ꯌꯥꯔꯦ, ꯏꯁꯩ ꯃꯇꯦꯛ ꯑꯝꯇꯪ ꯉꯪꯉꯣꯁꯦ꯫ ꯏꯁꯩꯗꯨꯗꯤ ꯁꯛꯄ ꯅꯪ ꯉꯁꯥꯏꯒꯤꯗꯣ ꯁꯛꯑꯣ ꯌꯥꯔꯦ꯫ ꯏꯁ, ꯉꯁꯥꯏ ꯇꯧꯋꯦ꯫ ꯑꯊꯥꯞꯄꯗ ꯀꯧꯔꯒ ꯌꯥꯝ ꯐꯖꯩꯌꯦ ꯉꯁꯥꯏ ꯑꯩ ꯑꯌꯨꯛ ꯇꯥꯏꯌꯦ꯫ ꯑꯌꯨꯛ ꯍꯧꯒꯠꯂꯛꯄꯩꯗ ꯃꯥ ꯌꯥꯝ ꯃꯣꯟꯗꯥ ꯅꯨꯡꯉꯥꯏꯅ ꯍꯧꯒꯠꯂꯛꯑꯦꯕ꯫ ꯑꯗ ꯑꯩꯅ ꯃꯄꯥꯟꯗ ꯏꯁꯤꯡ ꯂꯤꯇꯔ ꯑꯃ ꯊꯛꯏꯉꯩꯗꯨꯗ ꯏꯁꯩ ꯁꯛꯑ ꯊꯣꯛꯂꯛꯄ ꯍꯥꯏꯇꯥꯔꯦ꯫ ꯑꯗꯨ ꯇꯥꯍꯧꯕꯅꯦꯕ꯫ ꯑꯗꯣ ꯑꯗꯨ ꯃꯇꯦꯛ ꯑꯃ ꯁꯛꯑꯣ ꯌꯥꯔꯦ꯫ ꯑꯩ ꯏꯁꯩ ꯁꯛꯄ ꯍꯩꯇꯦ ꯍꯥꯏꯕ꯫ ꯌꯥꯝ ꯁꯥꯡ ꯁꯛꯇ꯭ꯔꯁꯨ ꯌꯥꯔꯦ꯫ ꯑꯁꯥꯝꯒꯤ ꯕꯤꯍꯨ ꯇꯧꯔꯦꯅ ꯐꯝꯃꯒ ꯍꯥꯏꯐꯦꯠ ꯍꯥꯏꯐꯦꯠ ꯅꯣꯝꯃꯦꯗꯅ꯫ ꯍꯥꯏꯐꯦꯠ ꯍꯥꯏꯐꯦꯠ ꯅꯣꯝꯃꯦꯗꯅ꯫ ꯅꯪꯕꯨꯗꯤ ꯌꯥꯝ ꯇꯧꯁꯤꯟꯅꯔ ꯇꯣꯛꯈ꯭ꯔꯦ ꯅꯠꯇ꯭ꯔꯥ? ꯇꯧꯁꯤꯟꯅ ꯇꯣꯛꯈ꯭ꯔꯦ꯫ ꯁꯠ ꯁꯛꯇꯣꯛꯈ꯭ꯔꯁꯦ꯫ ꯀꯩ ꯁꯛꯀꯦ? ꯑꯗꯨ ꯅꯠꯇꯕ ꯀꯩ ꯀꯩꯝꯇ ꯅꯣꯛꯑꯦ ꯀꯅꯥꯝꯇꯅ꯫ ꯃ꯭ꯌꯨꯖꯤꯛ ꯌꯥꯎꯒꯗꯧ ꯅꯠꯇꯦꯍꯦ꯫ ꯃꯤꯅ ꯃꯌꯥꯝ ꯃ꯭ꯌꯨꯖꯤꯛ ꯈꯤꯇꯪ ꯉꯥꯏꯔꯦ ꯅꯪ ꯈꯨꯕꯥꯛ ꯈꯨꯔꯛꯀꯗꯧꯕ꯫ ꯏꯁ, ꯈꯨꯕꯥꯛ ꯈꯨꯔꯛꯀꯗꯧꯕ꯫ ꯃꯌꯥꯝꯅ, "ꯑꯁ, ꯃꯃꯥꯅ ꯍꯦꯟꯅ ꯏꯐ ꯐꯖꯩ, ꯏꯁꯩꯅ ꯃꯔꯣꯟ ꯑꯃ ꯐꯖꯔꯤꯕ" ꯍꯥꯏꯅ ꯍꯥꯏꯔꯛꯀꯗꯧ ꯉꯥꯛꯇ ꯉꯥꯏꯔꯦ꯫ ꯑꯩ ꯍꯅꯨꯕꯤ ꯃꯥꯜꯂꯦ ꯍꯥꯏꯔ ꯇꯣꯛꯀꯁꯤ ꯉꯥꯏꯔꯦ꯫ ꯔꯦꯗꯤ ꯍꯥꯔꯁꯅ ꯍꯅꯨꯔꯦ ꯃꯃꯥ ꯅꯍꯥ ꯑꯣꯏꯔꯦꯅ꯫ ꯍꯧꯔꯣ, ꯍꯧꯔꯁꯦ꯫ ꯁꯛꯑꯣ꯫ ꯑꯊꯥꯞꯄꯗ ꯀꯧꯔꯒꯅꯨ, ꯂꯩꯉꯝꯗꯔꯤ ꯃꯤꯔꯝꯁꯤꯗ꯫ ꯍꯩꯇ꯭ꯔꯦ꯫ ꯌꯥꯝ ꯐꯖꯩꯌꯦ꯫ ꯂꯩꯅꯥꯈꯨꯝꯕꯤ꯫ ꯌꯥꯝ ꯍꯩꯌꯦ, ꯑꯩꯈꯣꯏ ꯃꯥ ꯁꯨꯔꯒ ꯇꯥꯏꯅꯦ꯫ ꯇꯥꯏꯌꯦ꯫ ꯑꯩꯃꯥ꯫ ꯑꯩꯕꯨ ꯈꯪꯕꯨ ꯈꯪꯗꯦ꯫ ꯊꯣꯝꯂꯕꯤ ꯂꯩꯅꯥꯈꯨꯝꯕꯤ ꯇꯧꯔꯣ꯫ ꯋꯥꯔꯒꯅꯨ ꯂꯥꯛꯂꯦ꯫ ꯊꯣꯝꯂꯕ ꯂꯩꯅꯥꯈꯨꯝꯕꯤ꯫ ꯍꯩꯇ꯭ꯔꯦ, ꯑꯗꯣ ꯁꯨꯔ ꯇꯥꯗ꯭ꯔꯦ꯫ ꯋꯥꯔꯒꯅꯨ ꯂꯥꯛꯂꯦ ꯍꯥꯏꯅ ꯍꯥꯏꯕꯅꯤ꯫ ꯑꯣ꯫ ꯑꯗꯨ ꯃꯀꯣꯛꯇ ꯍꯧꯖꯤꯛꯀꯤꯗꯣ ꯁꯨꯃꯥꯏꯅ ꯊꯣꯠꯂꯕꯤ ꯂꯩꯅꯥꯈꯨꯝꯕꯤ, ꯋꯥꯔꯒꯅꯨ ꯂꯥꯛꯂꯦ ꯍꯥꯏꯕꯅꯦꯕ꯫ ꯁꯤ ꯑꯅꯤꯗꯣ ꯁꯛꯑꯣ ꯌꯥꯔꯦ꯫ ꯃꯀꯣꯛꯇ ꯌꯦꯡꯉꯣ, ꯑꯊꯥꯞꯄꯗ ꯀꯧꯔꯣ꯫ ꯑꯊꯥꯞꯄꯗ ꯀꯧꯔꯒꯅꯤ ꯁꯨꯔ ꯇꯥꯗ꯭ꯔꯣ? ꯁꯨꯔ ꯇꯥꯏ, ꯁꯨꯔ ꯇꯥꯏ꯫ ꯐꯖꯅ ꯁꯛꯑꯦꯕ꯫ ꯍꯧꯔꯣ꯫ ꯋꯥꯔꯅ ꯈꯔ ꯃꯈꯥ ꯇꯥꯕꯤꯔꯛꯄ ꯑꯣꯏꯗꯤ ꯐꯕ꯫ ꯑꯁ, ꯑꯩ ꯍꯩꯇꯦ ꯍꯥꯏꯕ꯫ ꯍꯧꯖꯤꯛꯀꯤꯗꯣ ꯇꯧꯔꯣ, ꯃꯇꯦꯛ ꯁ꯭ꯇꯦꯟꯖꯥ ꯑꯅꯤ ꯈꯛꯇꯪ ꯁꯛꯑꯣ ꯌꯥꯔꯦ꯫ ꯑꯊꯥꯞꯄꯗ ꯀꯧꯔꯒꯅꯨ, ꯂꯩꯉꯝꯗꯔꯦ ꯃꯤꯔꯝꯁꯤꯗ꯫ ꯊꯣꯠꯂꯕꯤ꯫ ꯊꯣꯠꯂꯕꯤ ꯂꯩꯅꯥ ꯍꯤꯡꯕꯤ꯫ ꯋꯥꯔꯒꯅꯨ꯫ ꯋꯥꯔꯒꯅꯨ꯫ ꯂꯥꯛꯂꯦ ꯑꯩ꯫ ꯂꯥꯛꯂꯦ ꯑꯩ꯫ ꯋꯥ꯫ ꯐꯖꯔꯦ, ꯐꯖꯔꯦ꯫ ꯋꯥ, ꯋꯥ꯫ ꯋꯥ, ꯑꯁ, ꯑꯩ ꯈꯨꯕꯥꯛ ꯈꯨꯔꯦ, ꯑꯩꯁꯨ ꯈꯨꯕꯥꯛ ꯈꯨꯔꯦ꯫ ꯁꯤꯅꯤꯗꯅ, ꯍꯩꯔꯦ, ꯍꯩꯔꯦ꯫ ꯁꯤꯅꯤꯗꯅ꯫ ꯍꯩꯇꯦ ꯍꯥꯏꯕ ꯏꯁꯩꯗꯣ꯫ Participation is better than winner ꯍꯥꯏꯁꯦ꯫ ꯁꯨꯃꯥꯏꯅ ꯇꯧꯕꯁꯤꯅ ꯏꯁꯥꯗ ꯑꯦꯛꯁꯄꯤꯔꯤꯌꯦꯟꯁ ꯂꯩꯔꯅꯤ꯫ ꯁꯨꯡꯇꯧ ꯇꯧꯗꯕ ꯃꯤꯒ ꯇꯧꯕ ꯁꯨꯡꯃꯥꯟ ꯃꯥꯟꯅꯔꯣꯏ꯫ ꯃꯤꯅ ꯄꯕ꯭ꯂꯤꯛꯇ, ꯄꯕ꯭ꯂꯤꯛ ꯄ꯭ꯂꯦꯁ ꯊꯣꯛꯂꯛꯄ ꯍꯥꯏꯕꯁꯦ, ꯃꯌꯥꯝ ꯃꯥꯡꯗ ꯊꯣꯛꯂꯛꯄ ꯍꯥꯏꯕꯁꯦ, ꯁꯨꯡꯇꯧ ꯇꯧꯗꯕ ꯃꯤ ꯑꯃ ꯇꯧꯕꯗ ꯇꯧ ꯉꯝꯄꯣꯟꯇꯦꯕ ꯁꯦ꯫ ꯑꯩ ꯈꯛꯇꯒꯤ ꯋꯥ ꯅꯠꯇꯦ, ꯑꯃꯒꯤ ꯋꯥ ꯅꯠꯇꯦ꯫ ꯁꯨꯃꯥꯏꯅ ꯊꯣꯛꯄ ꯉꯝꯃꯗꯤ ꯃꯤꯃꯥꯡꯗ ꯋꯥ ꯉꯥꯡꯕ ꯐꯖꯔꯛꯀꯅꯤ, ꯋꯥꯍꯩ ꯋꯥꯇꯥ ꯐꯖꯔꯛꯀꯅꯤ, ꯍꯩꯔꯝꯗꯕ ꯍꯩꯔꯛꯀꯅꯤ꯫ ꯑꯗ ꯑꯩꯅ ꯃꯃꯥꯡ ꯃꯃꯥꯡ ꯍꯥꯏꯖꯔꯤꯕ ꯑꯩꯈꯣꯏ ꯑꯣꯖꯥ ꯃꯁꯦꯟꯗꯁꯨ ꯀ꯭ꯂꯥꯁꯇꯗꯤ ꯑꯉꯥꯡ ꯐꯖꯅ ꯇꯥꯛꯀꯅꯦꯕ꯫ ꯑꯩ ꯑꯦꯁꯦꯝꯕ꯭ꯂꯤꯗ ꯋꯥ ꯉꯥꯡꯕ ꯑꯣꯏꯔ ꯃꯉꯩ ꯅꯤꯛꯇꯅ ꯊꯛ ꯊꯛ ꯅꯤꯛꯇꯅ ꯑꯩꯈꯣꯏꯒꯤ ꯂꯥꯏꯍꯧ ꯍꯧꯕꯒꯤ ꯅꯤꯛꯄ ꯑꯗꯨꯃꯥꯏꯅ ꯅꯤꯛꯇꯅ ꯃꯔꯣꯟ ꯊꯣꯛꯇꯦ ꯍꯥꯏꯇꯥꯔꯦꯀꯣ꯫ ꯍꯥꯏꯗꯕ ꯋꯥꯗꯨ ꯍꯥꯏꯗ꯭ꯔꯒ ꯍꯥꯏꯔꯣꯏꯗꯕ ꯋꯥꯗꯣ ꯍꯥꯏꯔꯛꯄ꯫ ꯁꯤꯒꯨꯝꯕ ꯑꯣꯖꯥ ꯃꯌꯥꯝ ꯊꯦꯡꯅꯩꯌꯦꯕ꯫ ꯃꯁꯤ ꯀꯔꯤꯒꯤꯅꯣ ꯍꯥꯏ ꯀꯥꯟꯁꯤꯗ ꯑꯦꯛꯁꯄꯤꯔꯤꯌꯦꯟꯁ ꯂꯩꯇꯕ, ꯉꯁꯥꯏꯒꯤ ꯃꯌꯥꯝꯅ ꯀꯧꯊꯣꯛ ꯃꯇꯝ ꯊꯣꯛꯇꯕ, ꯑꯗꯒꯤ ꯊꯣꯛꯑꯣ ꯍꯥꯏꯔꯒꯅ "ꯑꯁ, ꯑꯩ ꯂꯣꯛ ꯊꯨꯡꯉꯤ, ꯑꯩ ꯂꯥꯏꯍꯧ ꯍꯧꯋꯤ, ꯑꯩ ꯑꯗꯨ ꯇꯧꯏ" ꯍꯥꯏꯅ ꯍꯥꯏ ꯊꯣꯛꯇꯕ ꯂꯩꯗꯥꯏꯅꯦ꯫ ꯑꯗꯨꯃꯥꯏꯅ ꯑꯗꯨꯝ ꯃꯥꯁꯦ ꯑꯗꯨꯝ ꯀꯩꯅꯣ ꯇꯧꯈꯤꯕꯗꯣ, ꯑꯦꯚꯣꯏꯗ ꯇꯧꯕꯅ ꯃꯔꯝ ꯑꯣꯏꯔꯒ ꯑꯟꯑꯦꯚꯣꯏꯗꯦꯕꯜ ꯇꯥꯔꯛ ꯃꯇꯝꯗꯤ ꯀꯩꯗꯧꯔꯦ? ꯊꯣꯛꯇ ꯌꯥꯗ ꯊꯣꯔꯛꯑꯦ ꯑꯗꯣ꯫ ꯌꯥꯔꯦ, ꯊꯔꯣ ꯑꯗꯨꯒꯤ ꯃꯇꯝꯗꯨꯗꯗꯤ ꯑꯁ, ꯃꯁꯤꯗꯤ ꯅꯦ꯫ ꯉꯥꯡꯒꯗꯕ ꯋꯥꯗꯣ ꯉꯥꯡꯗ꯭ꯔꯦ, ꯍꯥꯏꯗꯕ ꯋꯥꯗꯣ ꯍꯥꯏꯍꯧꯗ꯭ꯔꯒ ꯍꯥꯏꯗꯕ ꯋꯥ ꯍꯥꯏꯗꯣꯛꯇꯅ ꯌꯥꯝ ꯆꯣꯞꯄ ꯅꯪꯉꯤ ꯍꯥꯏꯇꯥꯔꯦꯀꯣ ꯃꯌꯥꯝ꯫ ꯁꯤꯅꯦ ꯃꯌꯥꯝꯗ ꯑꯩ ꯍꯥꯏꯖꯅꯤꯡꯉꯤꯁꯦ꯫ ꯑꯗꯨꯗꯤ ꯃꯌꯥꯝ, ꯉꯁꯤꯒꯤ ꯚꯤꯗꯤꯑꯣꯁꯤ ꯃꯌꯥꯝ ꯅꯨꯡꯉꯥꯏꯔꯝꯅꯤꯅ ꯈꯜꯂꯦ꯫ ꯑꯩꯈꯣꯏ ꯃꯥꯁꯨ ꯏꯁꯩ ꯁꯛꯍꯜꯂꯦ, ꯅꯝꯗꯅ ꯗꯥꯟꯁꯁꯨ ꯇꯧꯍꯜꯂꯦ, ꯏꯁꯩ ꯁꯛꯍꯜꯂꯦ, ꯑꯃꯨꯛꯇꯗ ꯑꯅꯤ ꯇꯧꯍꯟꯈ꯭ꯔꯦ꯫ ꯑꯗꯨꯒ ꯆꯦꯂꯦꯟꯖꯁꯨ ꯇꯧꯔꯦ꯫ ꯑꯗꯣ ꯃꯥꯗꯤ ꯍꯟꯗꯛ ꯏꯁꯩ ꯗꯥꯟꯁ ꯇꯧꯔꯤꯁꯤꯅ ꯑꯍꯥꯟꯕꯅꯤꯀꯣ, ꯑꯗꯨꯁꯨ ꯍꯥꯏꯌꯣ꯫ ꯑꯍꯥꯟꯕꯅꯤ, ꯃꯄꯨꯟꯁꯤ ꯍꯥꯃꯣꯅꯤ꯫ ꯑꯗꯨꯒ ꯑꯩꯈꯣꯏ ꯃꯥꯅ ꯁꯨꯃꯥꯏꯅ ꯏꯁꯩꯒ ꯁꯨꯔ ꯗꯥꯟꯁ ꯇꯥꯔ ꯁꯛꯄꯒ ꯇꯥꯏꯁꯦ ꯑꯩ ꯉꯁꯤ ꯑꯍꯥꯟꯕ꯫ ꯉꯁꯥꯏ ꯑꯌꯨꯛꯄꯨꯗꯤ ꯑꯩ ꯇꯨꯝꯃꯤꯕꯅꯤꯅ ꯇꯥꯍꯧꯗ꯭ꯔꯦꯕꯀꯣ ꯐꯖꯅ꯫ 35꯫ ꯑꯩ ꯑꯅꯤ ꯑꯅꯤ ꯊꯤꯕ 35ꯗꯨꯗꯤ ꯊꯔꯣꯏ 70꯫ ꯊꯔꯣꯏ 70 ꯆꯥꯕ? ꯅꯣꯏꯒꯤꯁꯨ ꯊꯤꯔꯛꯑꯣ꯫ ꯑꯩ, ꯑꯗꯣ ꯑꯩ ꯍꯦꯜꯂꯝꯃꯗꯤ ꯌꯥꯔꯣꯏ꯫ ꯑꯩꯒꯤꯗꯤ ꯊꯤꯔꯔꯣꯏꯒꯦ꯫ ꯌꯥꯔꯣꯏ꯫ ꯃꯃꯤꯅꯥꯒꯤ ꯑꯣꯏꯅ ꯊꯤꯅꯤ꯫ ꯑꯩ ꯊꯤꯒꯦ, ꯊꯤꯒꯦ꯫ ꯑꯩꯅꯗꯤ ꯍꯦꯜꯂꯅꯦꯕ꯫ ꯑꯦ, ꯊꯤꯅꯦ꯫ ꯑꯩꯗꯤ, ꯑꯩ ꯅꯤꯌꯔꯂꯤ ꯀꯣ, 100ꯀꯤ ꯃꯌꯥ ꯂꯩꯔꯝꯃꯅꯤ ꯑꯩꯗꯤ꯫ ꯑꯩ ꯊꯤꯗ꯭ꯔꯁꯨ ꯈꯪꯉꯦꯕꯀꯣ꯫ ꯃꯃꯤꯅꯥ ꯅꯕꯥꯅꯤ ꯈꯦꯟ ꯈꯦꯠꯅꯔꯝꯃꯣꯏ꯫ ꯁꯤ ꯃꯔꯤ 33, 34꯫ ꯑꯩꯅ ꯑꯃ, ꯑꯃ ꯂꯩꯔꯦ꯫ ꯑꯩꯅ ꯃꯥꯅ ꯍꯦꯜꯂꯦ꯫ ꯑꯩꯅ ꯅꯪ ꯀꯌꯥꯅꯣ? ꯍꯦꯜꯂꯦ꯫ 30 ꯀꯌꯥꯅꯣ? ꯑꯩꯅ 36, 35, 36ꯅꯦ꯫ ꯑꯩꯗꯤ ꯑꯀꯥꯏꯕꯁꯨ ꯊꯤꯗ꯭ꯔꯕ꯫ ꯑꯩ ꯑꯀꯥꯏꯕ ꯊꯤꯗꯤꯌꯦ꯫ ꯑꯗꯨꯗꯤ ꯃꯌꯥꯝ ꯍꯣꯏ, 35ꯗꯩꯁꯨ ꯑꯃꯗꯤ ꯏꯕꯥꯅꯤ ꯍꯦꯜꯂꯦꯗ ꯑꯩꯅ꯫ ꯈꯔꯗꯤ ꯈꯔ ꯇꯧꯅꯔꯦ ꯅꯠꯇ꯭ꯔꯥ? ꯑꯗꯨꯁꯨ ꯑꯩꯅ ꯇꯨ ꯃꯌꯥꯝꯅ ꯃꯨꯛꯕꯥꯡ ꯖꯤꯍꯨ ꯌꯥꯎ ꯆꯪꯉꯛꯏꯕꯁꯦ ꯃꯌꯥꯝ ꯃꯥꯁꯨ ꯃꯨꯛꯕꯥꯡ ꯌꯥꯎꯔꯒꯦ꯫ ꯉꯁꯥꯏꯗꯩ ꯉꯥꯏ ꯂꯩꯖꯩꯅꯤꯁꯦ ꯑꯩꯈꯣꯏ ꯊꯣꯛꯄ꯫ ꯃꯥꯁꯨ ꯌꯥꯎꯒꯅꯤ ꯌꯥꯎꯔꯤꯁꯦ꯫ ꯑꯥ ꯌꯦꯡꯉꯨ ꯇꯨ, ꯃꯁꯛ ꯐꯖꯕꯅꯦ ꯑꯩꯈꯣꯏ ꯖꯤꯍꯨꯁꯤꯗꯤ꯫ ꯌꯥꯔꯦꯀꯣ? ꯚꯤꯗꯤꯑꯣ ꯁꯥꯒꯦ ꯂꯣꯏꯁꯟꯈ꯭ꯔꯁꯦ꯫ ꯂꯣꯏꯁꯤꯜꯂꯁꯦ꯫ ꯑꯗꯨꯗꯤ ꯃꯌꯥꯝ ꯉꯁꯤ ꯚꯤꯗꯤꯑꯣꯁꯦ ꯁ꯭ꯋꯥꯏ ꯂꯣꯏꯁꯤꯟꯖꯔꯒꯦ꯫ ꯃꯌꯥꯝ ꯉꯁꯤ ꯚꯤꯗꯤꯑꯣꯁꯦ ꯌꯥꯝ ꯅꯨꯡꯉꯥꯏꯔꯝꯅꯤꯅ ꯈꯜꯂꯦ꯫ ꯉꯁꯤꯗꯤ ꯍꯥꯏꯗꯤ ꯄꯨꯔꯥ ꯆꯦꯂꯦꯟꯖꯁꯨ ꯇꯧꯔꯦ, ꯄꯅꯤꯁꯃꯦꯟꯁꯨ ꯇꯧꯔꯦ, ꯑꯗꯨꯗꯩꯗꯤ ꯏꯁꯩꯁꯨ ꯑꯩꯅ ꯄꯨꯟꯁꯤꯒꯤ ꯑꯃꯨꯛꯇ ꯏꯁꯩ ꯁꯛꯇ꯭ꯔꯤꯕ ꯑꯩꯕꯨ ꯏꯁꯩ ꯁꯛꯍꯜꯂꯦ, ꯗꯥꯟꯁꯁꯨ ꯇꯧꯍꯜꯂꯦ, ꯑꯗꯩꯗꯤ ꯑꯩꯈꯣꯏ ꯕꯥꯅꯁꯨ ꯃꯌꯥꯝꯅ ꯀꯥꯟꯅꯒꯗꯕꯀꯣ ꯑꯗꯨꯝ ꯑꯦꯗꯚꯥꯏꯁ ꯈꯔꯁꯨ ꯑꯩꯈꯣꯏ ꯕꯥꯗꯒꯤꯁꯨ ꯄꯤꯔꯦ꯫ ꯑꯗꯨ ꯑꯣꯏꯔꯦ ꯍꯥꯏꯇꯥꯔꯦ ꯉꯁꯤꯒꯤ ꯚꯤꯗꯤꯑꯣꯁꯦ꯫ ꯌꯥꯝꯅ, ꯀꯩ ꯍꯥꯏꯇꯥꯔꯦ, ꯌꯥꯝꯅ ꯀꯥꯟꯅꯕ ꯚꯤꯗꯤꯑꯣ ꯑꯣꯏꯒꯅꯤꯅ ꯈꯜꯂꯦ ꯃꯌꯥꯝꯗꯁꯨ ꯉꯁꯤ ꯚꯤꯗꯤꯑꯣꯁꯦ꯫ ꯑꯗꯣ ꯅꯨꯡꯉꯥꯏꯕꯤꯔꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ꯫ ꯃꯊꯪ ꯚꯤꯗꯤꯑꯣꯗ ꯑꯃꯨꯛ ꯊꯦꯡꯅꯔꯁꯦ꯫ ꯕꯥꯏ ꯕꯥꯏ ꯇꯧꯔꯁꯤ꯫ ꯕꯥꯏ ꯕꯥꯏ꯫